ꯃꯌꯥꯝ, ꯉꯁꯤ ꯅꯨꯡꯗꯥꯡꯋꯥꯏꯔꯝꯗ ꯑꯩꯈꯣꯏꯒꯤ ꯁꯂꯥꯏ ꯇꯔꯦꯠꯀꯤ ꯐꯤꯔꯥꯜ ꯀꯠꯂꯣ ꯍꯥꯏꯕꯗꯣ ꯑꯩꯈꯣꯏꯁꯨ ꯀꯠꯆꯔꯦ ꯁꯤꯗ꯫ ꯑꯗꯨꯒ ꯏꯃꯨꯡꯗꯨꯗ ꯂꯩꯔꯤꯕ ꯃꯤ ꯃꯁꯤꯡꯒꯤ ꯀꯦꯟꯗꯜꯁꯨ ꯑꯗꯨꯃꯥꯏꯅ ꯀꯠꯂꯣ ꯍꯥꯏꯅ ꯍꯥꯏꯅꯕꯅꯦꯀꯣ꯫ ꯑꯗꯨ ꯁꯤꯃ ꯂꯩꯔꯦ꯫ ꯑꯗꯣ ꯚꯤꯗꯤꯑꯣꯁꯦ ꯑꯩꯅ ꯉꯁꯤ ꯁꯤꯌꯔ ꯇꯧꯔꯛꯀꯗꯕꯁꯦ ꯍꯌꯦꯡ ꯏꯃꯣꯏꯅꯨꯒꯤ ꯑꯩꯈꯣꯏ ꯀꯩꯀꯩ ꯇꯧꯕ ꯌꯥꯒꯗꯒꯦ ꯍꯥꯏꯕꯗꯣ ꯑꯗꯨꯒꯤ ꯃꯇꯥꯡꯗꯅꯦꯀꯣ꯫ ꯑꯗꯣ ꯃꯌꯥꯝ ꯄꯨꯂꯞ ꯐꯖꯅ ꯈꯣꯏꯔꯝꯃꯤꯟꯅꯔꯁꯦ꯫ ꯍꯟꯗꯛꯀꯤ ꯆꯍꯤꯁꯦ ꯁꯥꯟꯇꯤ ꯂꯩꯅꯕ, ꯑꯁꯣꯏ ꯑꯉꯥꯝ ꯀꯩꯝꯇ ꯌꯥꯎꯗꯅꯕ, ꯑꯗꯨꯒ ꯋꯥꯠꯇ ꯄꯥꯗꯕ ꯆꯍꯤ ꯑꯣꯏꯅꯕꯒꯤꯗꯃꯛꯇ ꯑꯈꯪꯕ ꯈꯤꯇꯪ ꯁꯤꯌꯔ ꯇꯧꯖꯔꯛꯄꯅꯦ꯫ ꯈꯤꯇꯪ ꯑꯁꯣꯏꯕ ꯑꯉꯥꯝꯕ ꯌꯥꯎꯔꯒꯁꯨ ꯃꯌꯥꯝ ꯉꯥꯛꯄꯤꯌꯨ꯫ ꯑꯍꯥꯟꯕꯗ ꯈꯨꯕꯝꯒꯤꯁꯦ ꯑꯩꯈꯣꯏꯅ ꯇꯥꯏꯔꯦꯟ ꯃꯅꯥ ꯂꯧꯔꯒ ꯂꯣꯏꯅꯃꯛ ꯈꯤꯛꯇꯣꯛꯑꯦꯀꯣ, ꯁꯦꯡꯗꯣꯛꯑꯦꯀꯣ ꯁꯤꯗ꯫ ꯑꯗꯣ ꯀꯩꯅꯣꯒꯨꯝꯕ ꯊꯥꯕꯤꯕꯁꯨ ꯌꯥꯏꯀꯣ, ꯍꯥꯏꯗꯤ ꯐꯥꯟ ꯑꯁꯦꯡꯕꯒꯨꯝꯕ ꯀꯩꯒꯨꯝꯕ ꯊꯥꯔꯁꯨ ꯌꯥꯏ꯫ ꯑꯗꯣ ꯑꯩꯈꯣꯏ ꯁꯤꯗ ꯗꯣꯟꯒꯨꯝꯕ ꯂꯩꯔꯕꯅꯤꯅ ꯍꯥꯏꯗꯤ ꯁꯤꯒꯤ ꯇꯧꯔꯦ꯫ ꯑꯗꯣ ꯁꯤꯗ ꯑꯩꯈꯣꯏꯅ ꯐꯛ ꯊꯥꯕꯤꯔꯅꯤ ꯏꯕꯦꯟꯒꯤꯗꯃꯛꯇ꯫ ꯑꯗꯣ ꯐꯣꯇꯣ ꯑꯣꯏꯔꯒꯗꯤ ꯐꯣꯇꯣ ꯑꯗꯨꯝ ꯀꯩꯅꯣ ꯇꯧꯕꯤꯔꯣ, ꯐꯤ ꯑꯃ ꯊꯥꯔꯒꯀꯣ, ꯍꯥꯏꯗꯤ ꯐꯛꯀꯨꯝꯕ ꯂꯩꯇ꯭ꯔꯒꯅ꯫ ꯑꯗꯣ ꯑꯩꯈꯣꯏꯅ ꯁꯤꯗ ꯂꯩꯕꯥꯛꯅ ꯁꯥꯕ ꯏꯕꯦꯟꯁꯦ ꯁꯤꯗ ꯀꯩꯅꯣ ꯊꯝꯕꯤꯔꯁꯦꯀꯣ꯫ ꯑꯗꯣ ꯑꯩꯈꯣꯏꯒꯤ ꯐꯅꯦꯛꯀ ꯐꯤꯒꯁꯨ ꯀꯩꯅꯣ ꯇꯧꯕꯤꯕ ꯌꯥꯏꯀꯣ, ꯍꯥꯏꯗꯤ ꯑꯩꯈꯣꯏꯅ ꯁꯦꯝꯕꯤꯕ ꯌꯥꯏꯀꯣ, ꯍꯥꯏꯗꯤ ꯏꯕꯦꯟꯒꯤ ꯈ꯭ꯋꯥꯡꯗ ꯀꯩꯗ ꯍꯥꯏꯇꯥꯔꯦ, ꯁꯨꯃꯥꯏꯅ, ꯍꯥꯏꯗꯤ ꯐꯅꯦꯛ ꯑꯆꯝꯕꯁꯦ, ꯑꯩꯈꯣꯏꯒꯤ ꯑꯂꯨ ꯏꯔꯣꯝꯕ ꯀꯥꯏꯅ ꯍꯥꯏꯅ ꯑꯍꯟꯅ ꯁꯦꯠꯄ ꯐꯅꯦꯛꯁꯦ, ꯃꯄꯥꯟ ꯅꯥꯏꯕꯒꯨꯝꯕ ꯅꯠꯇꯕꯤꯗ꯫ ꯑꯗꯣ ꯐꯣꯇꯣꯒꯨꯝꯕ ꯑꯣꯏꯔꯒꯁꯨ ꯀꯩꯁꯨ ꯀꯥꯏꯗꯦꯀꯣ, ꯃꯈꯥꯗ, ꯐꯣꯇꯣꯗꯨꯒꯤ ꯃꯈꯥꯗ ꯊꯝꯕꯤꯕꯗ, ꯍꯥꯏꯗꯤ ꯐꯅꯦꯛꯀ ꯐꯤꯒꯁꯦ ꯑꯗꯨꯃꯥꯏꯅ ꯊꯝꯕꯤꯔꯁꯨ ꯌꯥꯒꯅꯤꯀꯣ꯫ ꯑꯗꯣ ꯑꯩꯈꯣꯏ ꯁꯨꯃꯥꯏꯅ ꯈ꯭ꯋꯥꯏ ꯑꯍꯥꯟꯕꯗ ꯁꯤ ꯊꯝꯕꯤꯔꯁꯦꯀꯣ, ꯏꯕꯦꯟꯒꯤꯁꯦ꯫ ꯑꯗꯨꯒꯤ ꯃꯊꯪꯗ ꯍꯥꯞꯀꯗꯧꯔꯤꯁꯦ ꯈ꯭ꯋꯥꯡꯆꯦꯠꯁꯨ ꯍꯥꯞꯄꯤꯌꯣ꯫ ꯑꯗꯨꯝ ꯄꯣꯂꯛꯇꯒꯤ ꯂꯣꯏꯅꯃꯛ ꯐꯪꯒꯅꯤꯀꯣ꯫ ꯑꯩꯈꯣꯏꯁꯨ ꯅꯍꯥꯟ ꯄꯣꯂꯛꯇꯒꯤ ꯂꯣꯏꯅꯃꯛ ꯂꯩꯕꯅꯦ꯫ ꯐꯤꯔꯣ ꯁꯤꯅ? ꯁꯤ ꯂꯩꯔꯦꯀꯣ, ꯏꯕꯦꯟꯒꯤ ꯈ꯭ꯋꯥꯡꯆꯦꯠꯁꯦ ꯍꯥꯏꯐꯦꯠꯇꯪ ꯌꯦꯠꯁꯟꯕꯤꯔꯣ ꯁꯨꯃꯥꯏꯅ ꯇꯧꯔꯒꯀꯣ꯫ ꯑꯗꯨꯒ ꯑꯔꯣꯏꯕꯗꯅ ꯃꯥꯒꯤ ꯏꯟꯅꯐꯤ ꯑꯣꯏꯔꯒꯗꯤ ꯑꯗꯨꯝ ꯊꯨꯞꯄꯒ ꯊꯝꯕ ꯌꯥꯅꯤꯀꯣ, ꯁꯥꯏꯠ ꯑꯝꯗ꯫ ꯍꯥꯞꯄꯤꯔꯒ ꯌꯥꯔꯅꯤꯀꯣ꯫ ꯑꯗꯣ ꯈ꯭ꯋꯥꯏ ꯑꯔꯣꯏꯕꯗ ꯃꯥꯒꯤ ꯐꯤꯁꯦ ꯍꯥꯞꯄꯤꯔꯁꯦ꯫ ꯐꯤ ꯑꯉꯧꯕꯒꯨꯝꯕ ꯑꯃ ꯂꯩꯔꯦ, ꯁꯤꯗ ꯑꯗꯨꯝ ꯃꯨꯔꯇꯤꯁꯤꯒꯤ ꯃꯊꯛꯇ ꯑꯗꯨꯃꯥꯏꯅ ꯇꯧꯕꯤꯔꯣꯀꯣ꯫ ꯌꯦꯠꯁꯟꯕꯤꯔꯣ ꯃꯊꯛꯁꯤꯗ꯫ ꯑꯗꯣ ꯉꯁꯥꯏꯒꯤ ꯑꯩꯅ ꯍꯥꯏꯈꯤꯕꯗꯣ, ꯍꯥꯏꯗꯤ ꯐꯣꯇꯣꯁꯀꯨꯝꯕ ꯑꯣꯏꯔꯒꯅ ꯍꯥꯞꯀꯦꯁꯨ ꯑꯗꯨꯝ ꯍꯥꯞꯄꯤꯔꯣ, ꯅꯠꯇ꯭ꯔꯒ ꯑꯗꯣ ꯅꯥꯀꯟꯗ ꯀꯩꯗ ꯑꯗꯨꯝ ꯊꯨꯞꯄꯒ ꯊꯝꯃꯁꯨ ꯀꯩꯁꯨꯕꯨꯗꯤ ꯀꯥꯏꯗꯦꯀꯣ꯫ ꯑꯗꯣ ꯁꯤ ꯂꯣꯏꯅ ꯂꯣꯏꯔꯦ, ꯍꯥꯏꯐꯦꯠꯇꯪ ꯐꯤꯔꯣꯟ ꯍꯣꯡꯕꯤꯕ ꯈꯣꯠꯄꯤꯕ ꯂꯣꯏꯅꯃꯛ꯫ ꯑꯗꯨ ꯑꯩꯈꯣꯏꯅ ꯂꯤꯛꯀꯨꯝꯕ ꯀꯩꯒꯨꯝꯕ ꯂꯩꯔꯒꯁꯨ ꯑꯗꯨꯝ ꯁꯤꯁꯦ ꯁꯤꯖꯤꯟꯕꯤꯕ ꯌꯥꯏ꯫ ꯑꯗꯣ ꯁꯦꯡꯒꯥꯎ ꯍꯪꯒꯄꯥꯟ ꯑꯃ ꯊꯝꯕꯤꯌꯨꯀꯣ꯫ ꯀꯩꯝꯇ ꯍꯥꯞꯇꯦꯀꯣ ꯁꯦꯡꯒꯥꯎꯁꯤꯗ ꯌꯥꯝꯅ, ꯍꯥꯏꯗꯤ ꯄꯩꯁꯥ ꯑꯆꯣꯏꯕ ꯈꯔꯅꯦ, ꯑꯗꯨꯒ ꯊꯝꯆꯦꯠ ꯃꯔꯨ ꯈꯛꯇꯪꯒ ꯁꯤꯗ ꯍꯥꯞꯄꯤꯕꯁꯦ꯫ ꯑꯗꯣ ꯁꯦ ꯆꯩꯁꯨ ꯂꯩꯔꯦ, ꯑꯗꯨꯒ ꯍꯤꯗꯥꯛꯐꯨ ꯂꯩꯔꯦꯀꯣ, ꯍꯤꯗꯥꯛ ꯆꯐꯨ ꯍꯥꯏꯕꯗꯣ ꯑꯩꯈꯣꯏꯅ ꯃꯆꯥ ꯃꯆꯥ ꯃꯌꯥꯝ ꯊꯣꯛꯄꯗꯣ ꯄꯣꯂꯛꯇ ꯑꯗꯨꯝ ꯂꯩꯔꯒ ꯑꯩꯈꯣꯏꯅ ꯀꯠꯄꯤꯕ ꯌꯥꯏꯀꯣ ꯁꯤꯒꯤ ꯃꯌꯥꯝꯁꯦ꯫ ꯑꯗꯣ ꯁꯦꯡꯒꯥꯎꯁꯦ ꯃꯊꯪꯒꯤ ꯆꯍꯤ ꯐꯥꯎꯕ ꯑꯗꯨꯝ ꯊꯝꯕꯤꯌꯨ ꯀꯥꯏꯊꯣꯛꯇꯅ꯫ ꯁꯤꯗꯅ ꯑꯩꯈꯣꯏꯅ ꯆꯦꯡꯒꯨꯝꯕ ꯍꯥꯞꯄꯒ ꯀꯩꯅꯣ ꯇꯧꯔꯁꯨ ꯌꯥꯔꯦ, ꯀꯠꯂꯁꯨ ꯌꯥꯔꯦ꯫ ꯁꯤꯒꯤ ꯆꯐꯨꯁꯤꯅ ꯀꯩ ꯑꯣꯏꯗꯣꯏꯅꯣ? ꯑꯍꯥꯟꯕꯒꯤ ꯁꯦꯝꯕꯗꯤ ꯁꯤꯗ ꯂꯣꯏꯔꯦꯀꯣ꯫ ꯑꯗꯣ ꯄꯣꯠ ꯆꯩ ꯀꯩꯀꯩ ꯍꯥꯞꯀꯗꯒꯦ ꯍꯥꯏꯕꯗꯨꯁꯨ ꯍꯥꯏꯐꯦꯠ ꯌꯦꯡꯃꯤꯟꯅꯔꯁꯦ꯫ ꯑꯗꯣ ꯉꯁꯥꯏꯒꯤ ꯁꯤꯒꯤ ꯀꯩꯅꯣꯒꯤ ꯃꯊꯛꯁꯤꯗ ꯑꯩꯈꯣꯏꯅ ꯐꯤ ꯍꯥꯏꯐꯦꯠꯇꯪ ꯑꯉꯧꯕꯒꯨꯝꯕ ꯂꯩꯔꯒꯗꯤ ꯍꯥꯞꯆꯤꯟꯕꯤꯔꯣ꯫ ꯖꯒꯥ ꯂꯩꯇ꯭ꯔꯒꯗꯤ ꯀꯩꯁꯨ ꯀꯥꯏꯗꯦꯀꯣ, ꯖꯒꯥ ꯂꯩꯔꯒꯗꯤ ꯑꯗꯨꯝ ꯁꯨꯃꯥꯏꯅ ꯇꯧꯔꯒ ꯍꯥꯞꯄꯤꯕ ꯌꯥꯏꯀꯣ꯫ ꯑꯗꯣ ꯁꯤꯗ ꯈꯨꯕꯝ ꯁꯦꯝꯕꯗꯤ ꯂꯣꯏꯅꯃꯛ ꯂꯣꯏꯔꯦꯀꯣ꯫ ꯑꯩꯈꯣꯏꯒꯤ ꯑꯣꯏꯅ ꯍꯥꯏꯔꯒꯗꯤ ꯈꯨꯕꯝ ꯁꯦꯝꯕꯗꯤ ꯂꯣꯏꯔꯦ꯫ ꯍꯧꯖꯤꯛ ꯄꯣꯠ ꯀꯠꯀꯗꯕ ꯈꯣꯠꯀꯗꯕꯗꯣ ꯀꯩꯀꯩ ꯑꯩꯈꯣꯏꯅ ꯍꯥꯏꯐꯦꯠꯇꯪ ꯑꯩ ꯁꯤꯌꯔ ꯇꯧꯖꯔꯛꯑꯒꯦ꯫ ꯑꯗꯣ ꯁꯤꯗ ꯆꯦꯡ ꯊꯥꯡꯖꯜꯂꯦ ꯑꯍꯥꯟꯕꯗꯀꯣ꯫ ꯆꯦꯡꯁꯦ ꯑꯉꯥꯡꯕꯅꯦ, ꯑꯃꯨꯕꯅꯦ, ꯑꯉꯧꯕꯅꯦꯀꯣ꯫ ꯁꯤꯗ ꯑꯩꯈꯣꯏꯅ ꯂꯨꯋꯥꯡ, ꯃꯉꯥꯡ, ꯈꯨꯃꯟ ꯍꯥꯏꯅ ꯑꯍꯟ ꯑꯃꯅ ꯇꯥꯛꯄꯤꯔꯛꯄꯅꯦ ꯑꯩꯈꯣꯏꯅ ꯀꯩꯊꯦꯜ ꯆꯠꯄꯗꯀꯣ꯫ ꯁꯤꯁꯦ ꯑꯩꯈꯣꯏꯅ ꯀꯠꯄꯤꯕ ꯌꯥꯏꯀꯣ, ꯆꯦꯡ ꯃꯈꯜ ꯑꯍꯨꯝꯁꯦ꯫ ꯑꯗꯒꯤ ꯆꯦꯡꯕꯨ ꯃꯆꯥꯗ ꯐꯧꯁꯦ ꯊꯝꯕꯤꯌꯣ꯫ ꯐꯧꯁꯦ ꯆꯍꯤ ꯑꯃꯒꯤ ꯑꯣꯏꯅꯅꯤꯀꯣ ꯁꯦ ꯇꯧꯗꯣꯏꯁꯦ꯫ ꯑꯗꯨꯝ ꯆꯦꯡꯕꯨ ꯃꯅꯨꯡ ꯆꯦꯡ ꯍꯥꯞꯄꯒꯗꯤ ꯀꯩꯅꯣ ꯇꯧꯋꯤꯗꯅ, ꯆꯦꯡꯕꯨ ꯃꯆꯥꯁꯤꯗ ꯇꯤꯟ ꯆꯪꯉꯛꯄ ꯍꯥꯏꯕ ꯑꯃ ꯂꯩ꯫ ꯑꯗꯨꯗꯨꯅ ꯍꯥꯏꯗꯤ ꯐꯧ ꯑꯣꯏꯅ ꯁꯨꯃꯥꯏꯅ ꯆꯦꯡꯕꯨ ꯃꯆꯥ ꯑꯃ ꯀꯥꯏꯗꯅ ꯁꯨꯃꯥꯏꯅ ꯊꯝꯕꯤꯌꯣ꯫ ꯑꯩꯈꯣꯏꯅ ꯏꯚꯦꯟ ꯂꯥꯠꯀꯗꯧꯔꯤꯕ ꯖꯒꯥꯗꯨꯗ, ꯆꯥꯛꯈꯨꯝꯗ ꯑꯗꯨꯝꯀꯣ, ꯆꯦꯡꯕꯨ ꯃꯆꯥ ꯑꯄꯤꯛꯄ ꯑꯃ ꯂꯩꯔꯒ ꯁꯤꯁꯤꯃ ꯇꯧꯕꯤꯕ ꯌꯥꯏꯀꯣ꯫ ꯑꯗꯒꯤ ꯑꯇꯩ ꯑꯇꯩ ꯍꯥꯞꯅꯤꯡꯕꯗꯤ ꯑꯗꯨꯝ ꯑꯩꯈꯣꯏꯅ ꯂꯩ ꯁꯤꯗ, ꯍꯥꯏꯗꯤ ꯀꯕꯣꯛ ꯅꯨꯡꯕꯣꯛ ꯍꯥꯞꯄ, ꯑꯗꯒꯤ ꯍꯩ ꯍꯥꯞꯄ, ꯁꯤꯗ ꯍꯥꯏꯗꯤ ꯁꯤ ꯀꯠꯇ ꯌꯥꯗꯦ ꯈꯣꯠꯇ ꯌꯥꯗꯦ ꯍꯥꯏꯕ ꯂꯩꯇꯦꯀꯣ꯫ ꯑꯗꯣ ꯁꯤꯗ ꯍꯣꯏ, ꯈꯔ ꯃꯆꯪ ꯑꯣꯏꯕ ꯈꯔꯕꯨꯗꯤ ꯂꯩꯔꯦꯀꯣ ꯁꯤꯗ꯫ ꯀꯩꯅꯣꯒꯨꯝꯕꯗ, ꯑꯩꯈꯣꯏꯒꯤ ꯂꯩꯒꯨꯝꯕꯗ ꯈꯔ ꯁꯤꯗ ꯂꯩꯔꯦꯀꯣ꯫ ꯑꯩꯈꯣꯏꯒꯤ ꯂꯥꯡꯊ꯭ꯔꯩ, ꯑꯗꯒꯤ ꯉꯥꯔꯨꯕꯥꯛ, ꯁꯤꯗ ꯉꯥ ꯑꯌꯥꯏꯕ ꯈꯤꯇꯪ ꯍꯥꯞꯄꯤꯌꯣ ꯁꯤꯗ꯫ ꯉꯥꯔꯨꯕꯥꯛ ꯃꯆꯥ ꯑꯃ ꯇꯧꯔꯒꯀꯣ, ꯉꯥ ꯑꯌꯥꯏꯕ ꯈꯤꯇꯪ ꯂꯩꯔꯦ ꯁꯤꯗ꯫ ꯑꯗꯨꯒ ꯁꯤꯗ ꯑꯩꯈꯣꯏꯅ ꯉꯥꯁꯨ, ꯉꯥ ꯑꯀꯪꯕꯁꯨ ꯈꯔꯁꯨ ꯍꯥꯞꯈꯤꯅꯤꯀꯣ ꯁꯤꯗ꯫ ꯉꯥ ꯃꯈꯜ ꯇꯔꯦꯠꯀꯨꯝꯕꯁꯨ ꯀꯠꯄ ꯐꯩꯌꯦꯅ ꯍꯥꯏꯅꯩ꯫ ꯑꯗꯨꯗꯨꯅ ꯍꯥꯏꯗꯤ ꯉꯥ ꯃꯈꯜ ꯇꯔꯦꯠ ꯑꯗꯨꯝ ꯀꯩꯊꯦꯜꯗꯒꯤ ꯑꯗꯨꯝ ꯌꯦꯡꯕꯤꯔꯒ ꯉꯥ ꯃꯈꯜ ꯇꯔꯦꯠ ꯈꯛꯇꯪ, ꯃꯌꯥꯝ ꯅꯠꯇꯦꯀꯣ, ꯑꯃꯃꯝ ꯑꯃꯃꯝ ꯈꯛꯇꯪꯅꯦ ꯁꯤꯗ꯫ ꯁꯤꯗ ꯉꯥ ꯃꯈꯜ ꯇꯔꯦꯠ ꯑꯃ ꯂꯩꯔꯦ ꯑꯩꯈꯣꯏꯒꯤ꯫ ꯑꯗꯣ ꯑꯩꯈꯣꯏꯅ ꯀꯩꯅꯣꯒꯨꯝꯕ ꯆꯦꯡꯕꯨꯗꯁꯨꯀꯣ, ꯁꯨꯃꯥꯏꯅ ꯁꯅꯥꯔꯩ ꯄꯔꯦꯡ ꯂꯦꯡꯉꯒ ꯁꯤꯁꯦ ꯑꯩꯈꯣꯏꯅ ꯋꯥꯔꯛ ꯀꯨꯟꯗꯣꯅ ꯍꯥꯏꯀꯣ ꯁꯤꯁꯦ꯫ ꯑꯗꯨꯝ ꯂꯩꯔꯒꯗꯤ ꯍꯥꯞꯄꯤꯔꯣ, ꯂꯩꯇ꯭ꯔꯒꯅ ꯁ꯭ꯀꯤꯞ ꯇꯧꯕꯤꯔꯣꯀꯣ꯫ ꯑꯗꯣ ꯁꯤꯗ ꯋꯥꯔꯛ ꯀꯨꯟꯗꯣꯗꯤ ꯍꯥꯞꯄꯦ꯫ ꯑꯗꯣ ꯂꯣꯏꯅꯃꯛ, ꯂꯣꯏꯅ ꯁꯦꯝꯕ ꯁꯥꯕ ꯂꯣꯏꯔꯀꯥꯟꯗ ꯑꯃꯨꯛ ꯈꯤꯛꯇꯣꯛꯄꯤꯔꯣ꯫ ꯍꯥꯏꯗꯤ ꯐꯨꯡꯒꯥꯁꯨ ꯁꯨꯃꯥꯏꯅ ꯁꯦꯝꯕꯤꯔꯣ, ꯍꯥꯏꯗꯤ ꯐꯨꯡꯒꯥ ꯂꯩꯇꯕꯉꯩꯒꯤ ꯑꯣꯏꯅ ꯍꯥꯏꯔꯒ꯫ ꯑꯗꯨꯒ ꯌꯣꯠꯁꯕꯤꯒꯤ ꯃꯈꯣꯡ ꯑꯍꯨꯝ ꯁꯥꯏꯠꯁꯦ ꯃꯩ ꯑꯃꯃꯝ ꯂꯣꯏꯅ ꯀꯠꯄꯤꯒꯗꯕꯅꯤꯀꯣ꯫ ꯑꯗꯨ ꯁꯤꯗ ꯑꯩꯈꯣꯏꯅ ꯁꯥꯏꯠ ꯁꯥꯏꯠ ꯑꯍꯨꯝꯃꯛꯁꯦ ꯌꯣꯠꯁꯕꯤꯒꯤ ꯃꯈꯣꯡ ꯃꯔꯤꯁꯤꯗ ꯂꯣꯏꯅꯃꯛ ꯀꯦꯟꯗꯜ ꯑꯃꯃꯝ ꯊꯥꯟꯕꯒꯤ ꯖꯒꯥ ꯊꯝꯕꯤꯔꯣ꯫ ꯑꯗꯨꯒ ꯃꯩꯐꯨ ꯃꯆꯥ ꯑꯃꯁꯨ ꯍꯧꯕꯤꯌꯨꯀꯣ꯫ ꯃꯩꯐꯨ ꯃꯆꯥ ꯕꯖꯥꯔꯗ ꯊꯣꯛꯄꯗꯣ ꯑꯗꯨꯝ ꯂꯧꯕꯤꯔꯣ꯫ ꯑꯗꯨꯒ ꯃꯩꯐꯨ ꯃꯆꯥꯒꯨꯝꯕ ꯀꯩꯒꯨꯝꯕ ꯑꯇꯩꯗꯤ ꯁꯤꯗ ꯍꯥꯞꯄꯤ ꯃꯌꯥꯝꯁꯦ ꯍꯩ ꯔꯥ, ꯏꯟꯖꯥꯡ ꯅꯥꯄꯤꯗꯤ ꯏꯁꯥ ꯏꯁꯥꯅ ꯀꯠꯅꯤꯡꯕꯗꯣ ꯑꯗꯨꯝ ꯑꯉꯝꯕ ꯈꯔ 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 ꯑꯗꯨꯝ ꯀꯠꯂꯁꯦꯀꯣ꯫ ꯑꯗꯒꯤ ꯊꯨꯝ ꯍꯥꯞꯄꯤꯁꯤꯁꯨꯀꯣ, ꯊꯨꯝ ꯑꯅꯤꯅꯤꯀꯣ ꯁꯤꯗ ꯍꯥꯞꯄꯤꯁꯦ꯫ ꯀꯩꯅꯣ ꯇꯧꯔꯒ, ꯑꯃꯅ ꯂꯣꯡꯊꯣꯛꯑꯒ ꯍꯥꯞꯄꯦ, ꯑꯃꯅ ꯎꯞꯁꯜꯂꯒ ꯁꯨꯃꯥꯏꯅ ꯍꯥꯞꯄꯒꯤ ꯁꯤꯒꯤ ꯅꯤꯌꯣꯝꯁꯨ ꯂꯩꯕ ꯃꯥꯜꯂꯦꯀꯣ꯫ ꯑꯗꯣ ꯁꯤꯗ ꯂꯣꯏꯅꯃꯛ ꯑꯩꯈꯣꯏꯅ ꯊꯝꯕ ꯈꯣꯠꯄ ꯂꯣꯏ ꯂꯣꯏꯔꯦꯀꯣ꯫ ꯑꯗꯨꯒ ꯆꯦꯡ ꯍꯩꯒꯗꯕ ꯋꯥꯠꯂꯤꯀꯣ ꯁꯤꯗ꯫ ꯆꯦꯡ ꯍꯩꯕꯁꯦ ꯏꯃꯨꯡ ꯃꯅꯨꯡꯒꯤ ꯃꯤ ꯂꯣꯏꯅꯃꯛ ꯆꯦꯡ ꯍꯩꯕꯤꯌꯣꯅ ꯍꯥꯏꯌꯦꯀꯣ ꯁꯤꯗ꯫ ꯑꯍꯟꯗꯒꯤ ꯍꯧꯕꯤꯔꯣ, ꯑꯗꯨꯒ ꯍꯥꯏꯗꯤ ꯑꯍꯟ ꯑꯗꯒꯤ ꯑꯉꯥꯡꯉꯩꯁꯨ ꯂꯣꯏ ꯁꯨꯅꯕ ꯈꯤꯇꯪ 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 ꯆꯦꯡꯁꯦ ꯍꯣꯔꯦꯟ ꯑꯍꯨꯝꯂꯛ ꯑꯍꯨꯝꯂꯛ ꯂꯣꯏꯅꯃꯛ ꯍꯩꯗꯣꯏꯅꯤꯀꯣ, ꯍꯩꯕ ꯃꯇꯝꯗ꯫ ꯑꯗꯣ ꯁꯤ ꯍꯥꯟꯅ ꯂꯣꯏꯅꯃꯛ ꯊꯥꯟꯕꯤꯔꯁꯤꯀꯣ꯫ ꯑꯗꯣ ꯃꯩꯁꯦ ꯍꯨꯒꯠꯄꯤꯔꯣ ꯈꯤꯇꯪ ꯃꯆꯥ ꯑꯃ, ꯍꯥꯏꯗꯤ ꯐꯨꯡꯒꯥ ꯃꯆꯥ ꯑꯃ ꯑꯗꯨꯃꯥꯏꯅ ꯇꯧꯔ ꯍꯨꯒꯠꯄꯤꯔꯁꯤ꯫ ꯐꯨꯡꯒꯥ ꯂꯩꯔꯒꯗꯤ ꯐꯔꯦ, ꯑꯗꯨꯝ ꯑꯗꯨ ꯑꯗꯨꯝ ꯇꯧꯕꯤꯕ ꯌꯥꯔꯦꯀꯣ ꯄꯣꯠꯁꯦ ꯃꯃꯥꯡꯗ ꯑꯗꯨꯝ꯫ ꯑꯗꯣ ꯃꯩꯁꯨ ꯍꯧꯒꯠꯂꯦ ꯐꯖꯅ ꯍꯧꯖꯤꯛ꯫ ꯂꯥꯏ ꯈꯨꯔꯝꯕꯗꯤ ꯑꯣꯜꯃꯣꯁ ꯂꯣꯏꯁꯤꯜꯂꯛꯑꯕꯒꯨꯝꯕꯅꯦ, ꯆꯦꯡ ꯍꯩꯒꯗꯕꯗ ꯉꯥꯏꯔꯦꯀꯣ꯫ ꯑꯗꯣ ꯆꯦꯡ ꯍꯩꯒꯗꯕꯁꯦ ꯌꯨꯝꯒꯤ ꯑꯍꯟꯗꯒꯤ ꯍꯧꯍꯜꯂꯁꯦ꯫ ꯆꯦꯡ ꯁꯨꯃꯥꯏꯅ ꯑꯍꯨꯝꯂꯛ ꯍꯩꯔꯣꯀꯣ꯫ ꯀꯩꯅꯣ ꯇꯧꯕ ꯃꯇꯝ, ꯇꯦꯡꯀꯣꯠ ꯃꯆꯥ ꯑꯃ ꯄꯥꯏꯔꯒꯁꯨ ꯑꯣꯏꯔꯦ, ꯈꯨꯠꯅ ꯇꯧꯔꯒꯁꯨ ꯑꯣꯏꯔꯦ꯫ ꯑꯗꯨꯒ ꯑꯩꯈꯣꯏꯅ ꯄꯩꯁꯥ ꯆꯥꯟꯗꯤꯒꯨꯝꯕ ꯑꯃꯁꯨ ꯍꯥꯞꯄꯤꯔꯣ ꯆꯦꯡꯒꯤ ꯅꯥꯀꯟꯁꯤꯗ꯫ ꯑꯗꯨꯒ ꯃꯊꯪ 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 ꯃꯊꯪꯀꯣ, ꯑꯉꯥꯡꯉꯩ ꯂꯩꯔꯒꯁꯨ ꯑꯉꯥꯡꯉꯩꯁꯨ ꯂꯣꯏ ꯍꯩꯍꯜꯂꯁꯦ ꯁꯨꯃꯥꯏꯅ ꯇꯧꯔꯒ꯫ ꯑꯅꯤꯔꯛ ꯑꯍꯨꯝꯂꯛꯀꯨꯝꯕ ꯁꯨꯃꯥꯏꯅ ꯇꯧꯔꯒ ꯑꯗꯨꯝ ꯂꯣꯏꯅꯃꯛ ꯄꯨꯂꯞ ꯍꯩꯖꯤꯜꯍꯜꯂꯦꯅ꯫ ꯑꯗꯨꯒ ꯄꯩꯁꯥ ꯑꯆꯣꯏꯕꯒꯨꯝꯕ ꯇꯧꯔꯒ ꯃꯌꯥꯝ ꯈꯣꯏꯔꯝꯃꯒ ꯁꯤꯗ ꯑꯗꯨꯝ ꯂꯣꯏꯁꯤꯟꯕꯤꯔꯣꯀꯣ꯫ ꯑꯗꯨꯒ ꯁꯤ ꯀꯦꯟꯗꯜꯒꯨꯝꯕ ꯍꯥꯏꯐꯦꯠꯇꯪ ꯙꯨꯞꯀꯨꯝꯕ ꯂꯣꯏꯁꯤꯜꯂꯛꯄꯒꯤ ꯇꯥꯏꯃꯤꯡꯗꯨꯗ ꯍꯥꯏꯗꯤ ꯂꯧꯊꯣꯛꯑꯒ ꯑꯗꯨꯝ ꯊꯣꯡꯕ ꯍꯧꯕꯤꯕ ꯌꯥꯔꯅꯤꯀꯣ, ꯑꯩꯈꯣꯏꯅ ꯀꯠꯆꯔꯤꯕ ꯄꯣꯠꯁꯦ꯫ ꯑꯗꯣ ꯂꯣꯏꯕꯗꯤ ꯂꯣꯏꯔꯦ ꯂꯣꯏꯅꯃꯛ ꯑꯩꯈꯣꯏꯅ ꯁꯤꯗ ꯀꯠꯂꯤꯁꯦꯀꯣ꯫ ꯑꯗꯨꯒ ꯆꯥꯛ ꯂꯣꯏꯔ ꯃꯇꯨꯡꯗꯀꯣ, ꯆꯥꯛꯁꯦ ꯁꯨꯃꯥꯏꯅ ꯑꯍꯨꯝꯒꯨꯝꯕ ꯁꯦꯝꯕꯤꯔꯣ, ꯑꯗꯨꯒ ꯏꯟꯖꯥꯡꯁꯨ ꯁꯨꯃꯥꯏꯅ ꯑꯍꯨꯝ ꯁꯦꯝꯕꯤꯔꯣ, ꯏꯁꯤꯡ ꯒ꯭ꯂꯥꯁ ꯑꯍꯨꯝ ꯑꯃꯀꯣ꯫ ꯉꯁꯥꯏꯒꯤ ꯌꯨꯁꯕꯤ ꯃꯈꯣꯡꯁꯤꯗ ꯑꯩꯈꯣꯏꯅ ꯃꯩ ꯑꯍꯨꯝ ꯊꯥꯟꯕꯅꯤꯅ, ꯍꯥꯏꯗꯤ ꯁꯤꯗꯀꯣ, ꯍꯥꯏꯗꯤ ꯑꯍꯨꯝ ꯀꯠꯂꯣ ꯍꯥꯏꯅꯩꯀꯣ꯫ ꯑꯗꯨꯗꯨꯅ ꯑꯍꯨꯝꯁꯦ ꯁꯨꯃꯥꯏꯅ ꯇꯧꯔꯒ ꯑꯩꯈꯣꯏꯒꯤ ꯌꯨꯝꯒꯤ ꯑꯍꯟꯈꯩꯅ ꯁꯨꯃꯥꯏꯅ ꯁꯦꯝꯕꯅꯤꯀꯣ꯫ ꯑꯗꯣ ꯑꯩꯁꯨ ꯅꯍꯥꯟꯈꯩꯗꯤ ꯈꯪꯗꯦ, ꯑꯗꯣ ꯌꯨꯝꯗ ꯇꯧꯕꯗꯣ ꯑꯩ ꯃꯌꯥꯝꯗ ꯁꯤꯌꯔ ꯇꯧꯖꯔꯦꯀꯣ꯫ ꯑꯗꯣ ꯁꯤꯁꯦ ꯍꯌꯦꯡ ꯐꯖꯅ ꯇꯧꯕꯤꯔꯣ ꯃꯌꯥꯝꯀꯣ꯫ ꯑꯗꯨꯒ ꯍꯟꯗꯛꯀꯤ ꯆꯍꯤꯁꯦ